남민망나 나 사망나 우레다나 비범 시단에 아이보디 헛다비가 딱 한비라카노 와라브라 따져 아코이나 라이스부 그다이드노 네돈 거이드네 네 돈은 뭐 상한닝들이 네돈디 파바네 로어차시 비엠마 아이수네 타바 아마 삿게 타고두다네 이랑해 랑해 로신바시다 아이 호레네 눔틴다 마룹 마팜다 오이네 라아게고 hoi hoi ini adudi horen marup maphamda soidana lakpiro ko ai amuk yaukrage ini adudi 호이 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 아이는 네돈 거이드 레이시수 꾸이너리 답수 포함돼 당파게 다무터 칼라가 시엔 단다봐야 돼 너 아따 이거 나서 너티다나. 앙브라. 자, 나 똥다. 난 똥다. 슈이 샴세 파자카레다 와이 따르드나 ma sa leire 야레 야레 chanabde amta leiramdre 파레다 ngaikun henangbo kai haige ma aina thoithoibada hayo haiba wado hairabra nangbo haidri huji hairage ho hairuro thuthoi kay hagi neton ngai khone ne wam hange nangna ayu khudingi chali sibu kadaidano nangdi ayu khudingi chakso amata sade aduga hekta nganna saki nate matamna marol ma phatabane chali dubu kadaidano haibane netonda hayoba nangna khalibado neton su loina khangi karina phagadage haibado neton hoiga kupna tanaraga khanasi nangna tawriba thabak singado netongi amadi imung manungi aikhoi khwaigi jatsu khara yengadabane phare nangna kari pamige haibado aikhoi khudima khanaraga thokane ado handakti netona tabada sipai khara lawdori na tai adu oina chena na photna si sango netona nangi kada sa thamama bane sa tha uro chalo
ꯐꯔꯦ ꯐꯔꯦ ꯑꯗꯣ ꯌꯨꯝ ꯌꯧꯔꯝꯅꯤꯅ ꯂꯩꯍꯧꯗꯥꯔꯦꯅꯦ ꯌꯨꯝ ꯌꯧꯔꯝꯃꯤꯅ ꯂꯩꯍꯧꯔꯒꯦ ꯑꯩꯒ ꯉꯥꯏꯈꯣꯅꯦ ꯑꯗꯣ ꯃꯊꯪ ꯀꯩꯗꯧꯉꯩ ꯎꯅꯁꯦ ꯍꯥꯏꯅꯣ ꯑꯗꯨꯕꯨ ꯅꯨꯃꯤꯠꯁꯤꯕꯨ ꯌꯨꯝꯖꯀꯩꯁꯗ ꯍꯣꯏ ꯍꯣꯏ ꯑꯗꯣ ꯁꯣꯏꯕꯗꯤ ꯌꯥꯗꯦꯀꯣ ꯂꯩꯍꯧꯔꯒꯦꯀꯣ ꯑꯩꯒ ꯂꯩꯍꯧꯔꯣ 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 ꯂꯩꯍꯧꯔꯦꯀꯣ ꯑꯩꯒ ꯕꯤꯠ ꯂꯩꯅ ꯂꯥꯛꯄꯁꯤ ꯁꯩꯇ ꯗꯥꯎ ꯌꯥꯗꯧ ꯃꯥꯟꯗꯦ ꯀꯩꯗꯧ ꯂꯥꯛꯏꯕ ꯅꯪꯗꯤ 이마또 바바한테 운행해 놨군. ꯅꯣꯏ ꯕꯕꯥꯗꯤ ꯍꯜꯂꯛꯑꯝꯈꯤꯔꯣꯏꯅꯦ ꯍꯜꯂꯛꯇꯧꯕ ꯌꯥꯝ ꯋꯥꯠꯂꯤ ꯀꯩ ꯂꯩꯒꯦ ꯅꯪꯕꯣ ꯑꯩꯉꯣꯟꯗꯒ ꯍꯥꯏꯕ ꯌꯥꯗꯕ꯭ꯔꯣ ꯑꯗꯒꯤ ꯁꯤꯕꯥꯏꯈ ꯂꯧꯕꯁꯤꯗ ꯌꯥꯎꯁꯜꯂꯨꯕ ꯏꯃꯥꯇꯣ ꯐꯤꯖꯤꯀꯦꯜꯒ ꯔꯤꯇꯟꯒꯗꯤ ꯂꯣꯏ ꯌꯥꯔꯕ ꯄꯩꯁꯥ ꯂꯩꯔꯗꯤ ꯄꯩꯁꯥꯒꯤ ꯑꯣꯏꯔꯗꯤꯅꯦ ꯏꯕꯨꯡꯉꯣ ꯅꯄꯥꯗ ꯍꯪꯗ꯭ꯔꯁꯨ ꯑꯩꯉꯣꯟꯗ ꯉꯁꯥꯏꯅ ꯀꯣꯛ ꯍꯥꯏꯔꯒ ꯂꯣꯏꯔꯦꯅ ꯃꯇꯝ ꯃꯥꯡꯅꯅꯕ ꯅꯄꯥꯅ ꯐꯪꯂꯤꯕ ꯇꯣꯂꯣꯞꯅꯦꯅ ꯇꯧꯔꯤꯁꯤꯁꯨꯅꯦ ꯊꯥ 7 ꯄꯨꯔꯥ ꯐꯥꯔꯕ ꯇꯣꯂꯣꯞ ꯐꯪꯗ꯭ꯔꯤꯁꯦ ꯉꯥꯔꯤ ꯐꯥꯎꯕ ꯊꯥꯛꯅꯤꯡꯉꯥꯏ ꯂꯩꯇꯗꯅꯅꯦ ꯉꯥꯔꯤ ꯐꯥꯎꯕ ꯊꯥꯛꯇꯕ ꯍꯥꯏꯕꯗꯨ ꯌꯧꯔ ꯄꯣꯠꯅꯤ ꯑꯗꯨꯗꯤ ꯏꯃꯥꯇꯣ ꯑꯩ ꯃꯨꯛ ꯆꯠꯂꯒꯦ ꯌꯦꯡꯉꯣ ꯀꯩꯁꯨ ꯂꯩꯇꯕ ꯃꯔꯝ ꯑꯃꯒꯤꯁꯨꯅꯦ ꯌꯨꯝꯁꯤꯗ ꯄꯤꯄꯥ ꯄꯤꯄꯥ ꯂꯥꯛꯀꯅꯨ ꯅꯈꯣꯏꯕꯨ ꯇꯣꯉꯥꯟꯅ ꯂꯩꯕ ꯉꯝꯃꯅꯤꯗꯅ ꯌꯨꯝꯁꯤ ꯊꯥꯗꯣꯛꯇꯨꯅ ꯆꯠꯈ꯭ꯔꯕ ꯅꯠꯇ꯭ꯔꯣ ꯁꯛꯁꯤꯡꯁꯤꯒ 네토 ꯇꯝꯐꯥ ꯊꯣꯊꯣꯏ ꯀꯩꯗꯧꯔꯦ 네토 ꯑꯩ ꯊꯕꯛ ꯈꯜꯂꯦ ꯍꯥ ꯊꯕꯛ ꯈꯜꯂꯦꯕ ꯅꯍꯥꯟꯒꯤꯗꯣ ꯆꯨꯝꯗꯤ ꯆꯨꯝꯃꯦꯀꯣ ꯑꯆꯨꯝꯕꯕꯨꯅꯦ 네ꯇꯣ ꯂꯤꯁꯇꯣ ꯑꯩ ꯎꯔꯒ ꯂꯥꯛꯑꯕꯅꯤ ꯑꯁꯦꯡꯕ ꯑꯁꯦꯡꯕ ꯏꯇꯦ ꯑꯁꯦꯡꯕꯒꯤ ꯑꯗꯨ ꯊꯣꯊꯣꯏꯕ ꯆꯨꯝꯗꯤ ꯆꯨꯝꯃꯦꯀꯣ 네ꯇꯣ ꯂꯤꯁꯇ ꯐꯖꯅ ꯌꯦꯡ ꯂꯥꯛꯑꯕꯅꯤ ꯏꯁꯥꯃꯛꯅ ꯑꯗꯨꯏꯗꯤ ꯈꯔ ꯂꯩꯔꯒ ꯏꯅꯝꯃꯒꯤ ꯑꯦꯜꯕꯝ ꯃꯌꯥꯝ ꯄꯨꯊꯣꯛ ꯌꯥꯔꯅꯤ ꯑꯁꯤꯒꯨꯝꯕꯗꯤ ꯊꯋꯥꯏ ꯌꯥꯎꯈ꯭ꯔ ꯄꯣꯠꯅꯤꯅꯦ ꯃꯦ ꯏꯅꯝꯃ ꯏꯁꯩ ꯔꯤꯍꯥꯔꯁꯦꯜ ꯇꯧꯔꯁꯤ ꯂꯥꯎ uba pandra bashu